ꯔꯤꯂꯤꯐ ꯀꯦꯝꯞꯗ ꯂꯩꯔꯤꯕ ꯃꯌꯥꯝꯁꯤꯒꯤ ꯑꯋꯥꯕ ꯌꯦꯡꯉꯀꯥꯟꯗ ꯒꯣꯔꯟꯃꯦꯟꯠ ꯑꯣꯐ ꯃꯅꯤꯄꯨꯔꯅ ꯑꯩꯈꯣꯏꯒꯤ ꯂꯨꯄꯥ ꯀ꯭ꯔꯣꯔ 5 ꯀꯥꯏꯊꯣꯛꯑꯒ ꯑꯩꯈꯣꯏꯒꯤ ꯍꯥꯟꯅꯒꯤ ꯂꯩꯕ ꯄꯤꯐꯝ ꯊꯣꯛꯄ ꯄꯩꯁꯥꯁꯤꯡꯁꯤ ꯈꯨꯗꯝ ꯑꯣꯏꯅ ꯂꯥꯈ 1 ꯄꯤꯒꯅꯤ ꯍꯥꯏꯔꯝꯕꯗꯨꯒꯤ 50,000 ꯄꯤꯕ ꯍꯧꯔꯒ ꯄꯤꯗꯗꯅ ꯂꯩꯕ ꯑꯗꯨꯒꯤꯁꯨ ꯊꯨꯡꯗꯗꯅ ꯂꯩꯕ ꯃꯌꯥꯝ ꯑꯃ ꯑꯗꯒꯤ 1,000 ꯄꯤꯔꯒ ꯑꯇꯩ ꯐꯪꯗꯗꯅ ꯂꯩꯕ ꯃꯌꯥꯝ ꯑꯃ ꯑꯗꯨꯒꯤ ꯃꯌꯥꯝꯗꯨ ꯄꯤꯊꯣꯛꯑꯅꯤ ꯍꯥꯏꯕꯒꯤ ꯄꯥꯎ ꯑꯃ ꯌꯥꯎꯕꯁꯤ ꯌꯥꯝꯅ ꯐꯩ ꯍꯥꯏꯇꯥꯔꯦ ꯑꯗꯨꯕꯨ ꯑꯩꯈꯣꯏꯒꯤ ꯔꯤꯂꯤꯐ ꯀꯦꯝꯞꯗ ꯀꯌꯥꯝ ꯀꯨꯏꯅ ꯃꯈꯣꯏꯁꯦ ꯂꯩꯈꯤꯒꯗꯒꯦ ꯍꯥꯏꯕꯁꯦ ꯃꯁꯤ ꯑꯆꯧꯕ ꯋꯥꯍꯪ ꯑꯃ ꯑꯣꯏꯅ ꯂꯩꯔꯤ ꯀꯅꯥꯃꯠꯇ ꯔꯤꯂꯤꯐ ꯀꯦꯝꯞꯗ ꯀꯨꯏꯅ ꯂꯩꯅꯤꯡꯉꯝꯃꯔꯣꯏ ꯃꯗꯨ ꯍꯧꯖꯤꯛ ꯃꯣꯏ ꯋꯥꯔꯕꯅꯤ ꯔꯤꯂꯤꯐ ꯀꯦꯝꯞꯗ ꯂꯩꯕꯁꯦ ꯑꯗꯨꯅ ꯃꯁꯤꯁꯨ ꯄꯤꯊꯣꯛꯄꯁꯤꯃ ꯐꯔꯦ ꯅꯤꯉꯣꯜ ꯆꯥꯛꯀꯧꯕꯒꯤ ꯈꯨꯗꯣꯜ ꯑꯗꯨ ꯄꯤꯔꯅꯤ ꯍꯥꯏꯕꯗꯨꯃ ꯑꯩꯈꯣꯏ ꯐꯩ ꯑꯗꯨꯕꯨ ꯑꯩꯈꯣꯏꯅ ꯁꯦꯟꯇ꯭ꯔꯦꯜ ꯒꯣꯔꯟꯃꯦꯟꯠꯅ ꯌꯨꯝ 9,000 ꯁꯥꯅꯅꯕꯒꯤ ꯁꯦꯡꯁꯟꯁꯨ ꯇꯧꯔꯛꯈ꯭ꯔꯦ ꯃꯗꯨꯒꯤ ꯌꯨꯝ 9,000ꯇꯨ ꯃꯥꯒꯤ ꯃꯐꯝꯁꯤꯡꯗꯨꯗ ꯂꯩꯍꯜꯂꯒ ꯁꯥꯅꯅꯕꯒꯤ ꯑꯗꯣꯝꯒꯤ ꯊꯧꯔꯥꯡ ꯑꯣꯏꯅ ꯇꯧꯔꯒꯗꯤ ꯍꯦꯟꯅ ꯐꯒꯗꯕꯅꯤ ꯍꯧꯖꯤꯛꯁꯨ ꯑꯃꯨꯛ ꯑꯇꯣꯞꯄ ꯃꯈꯣꯏꯒꯤ ꯄ꯭ꯔꯥꯏꯚꯦꯁꯤ ꯂꯩꯕ ꯌꯨꯝ 9,000 ꯁꯥꯔꯒ ꯇꯣꯉꯥꯟ ꯇꯣꯉꯥꯟꯅ ꯂꯩꯍꯟꯒꯅꯤ ꯍꯥꯏꯕꯒꯤ ꯊꯧꯔꯥꯡ ꯑꯃ ꯊꯣꯛꯂꯛꯄꯁꯦ ꯃꯁꯤꯅꯗꯤ ꯑꯩꯈꯣꯏ ꯍꯥꯟꯅꯒꯤ ꯇꯪꯗꯨ ꯂꯩꯇꯥꯕ ꯄꯨꯟꯁꯤꯗꯨꯗ ꯍꯟꯖꯤꯜꯂꯛꯄꯒꯤ ꯋꯥꯔꯤꯗꯨꯗꯤ ꯌꯥꯎꯗ꯭ꯔꯤ ꯑꯗꯨꯕꯨ ꯃꯁꯤꯒꯤ ꯍꯤꯡꯅꯅꯕꯒꯤ ꯑꯣꯏꯅ ꯂꯩꯅꯅꯕ ꯇꯣꯉꯥꯟꯅ ꯂꯩꯅꯅꯕꯒꯤ ꯑꯣꯏꯅ ꯊꯕꯛ ꯄꯥꯏꯈꯠꯂꯛꯄ ꯑꯣꯏꯅ ꯃꯗꯨꯃꯛ ꯑꯩꯈꯣꯏ ꯁꯦꯟꯇ꯭ꯔꯦꯜ ꯒꯣꯔꯟꯃꯦꯟꯠꯗ ꯍꯥꯏꯖꯅꯤꯡꯉꯤ ꯁꯤ ꯁꯦꯟꯇ꯭ꯔꯦꯜ ꯒꯣꯔꯟꯃꯦꯟꯠ ꯁ꯭ꯇꯦꯠ ꯒꯣꯔꯟꯃꯦꯟꯠ ꯑꯅꯤꯅ ꯑꯩꯈꯣꯏꯒꯤ ꯃꯥꯒꯤ ꯂꯩꯔꯤꯕ ꯌꯨꯝꯁꯤꯡꯗ ꯂꯩꯕ ꯌꯥꯅꯅꯕꯒꯤ ꯊꯧꯔꯥꯡ ꯑꯣꯏꯅ ꯄꯥꯏꯈꯠꯄ ꯌꯥꯝ ꯐꯒꯅꯤ ꯑꯗꯨꯕꯨ ꯑꯩꯈꯣꯏꯒꯤ ꯑꯍꯥꯟꯕꯒꯤ ꯑꯣꯏꯅ ꯍꯥꯏꯇꯥꯔꯦ ꯍꯟꯗꯛꯀꯤ ꯅꯤꯉꯣꯜ ꯆꯥꯛꯀꯧꯕꯒꯤ ꯃꯃꯥꯡꯒꯤ ꯑꯣꯏꯅ ꯂꯨꯄꯥ ꯀ꯭ꯔꯣꯔ 5 ꯔꯤꯂꯤꯐ ꯀꯦꯝꯞꯗ ꯂꯩꯔꯤꯕ ꯃꯤꯁꯤꯡꯗ ꯄꯤꯔꯒꯅꯤ ꯍꯥꯏꯕ ꯈꯣꯡꯊꯥꯡ ꯑꯃ ꯂꯧꯈꯠꯂꯛꯄꯁꯦ ꯃꯁꯤ ꯌꯥꯝꯅ ꯐꯩ ꯑꯗꯨꯕꯨ ꯀ꯭ꯔꯣꯔ 5 ꯑꯁꯤ ꯌꯥꯝꯅ ꯌꯥꯝꯕ ꯁꯦꯟꯐꯝ ꯅꯠꯇꯦ ꯑꯗꯨꯅ ꯍꯥꯟꯅꯒꯤ ꯂꯩꯔꯤꯕ ꯊꯨꯡꯗꯅ ꯂꯩꯔꯤꯕꯁꯤꯡꯁꯨ ꯄꯤꯕ ꯐꯥꯎꯕ ꯀꯣꯟꯅꯗꯧꯕ ꯃꯥꯟꯗꯦ ꯑꯗꯨꯅ ꯁꯦꯟꯐꯝꯁꯦ ꯈꯔ ꯍꯦꯟꯒꯠꯄꯒꯤ ꯇꯉꯥꯏꯐꯗꯕ ꯂꯩꯌꯦꯅ ꯆꯠꯄ ꯌꯥꯔꯣꯏꯅ ꯃꯈꯣꯏꯅ ꯍꯥꯏꯔꯛꯏꯁꯤ ꯃꯈꯣꯏꯒꯤ ꯀꯦꯄꯥꯁꯤꯇꯤꯗ ꯂꯝꯕꯤꯁꯤ ꯑꯩꯈꯣꯏ ꯊꯤꯡꯕ ꯉꯝꯕꯅꯤꯒ ꯍꯥꯏꯕꯒꯤ ꯋꯥꯈꯜ ꯑꯃ ꯃꯥꯜꯂꯤ ꯍꯥꯏꯇꯥꯔꯦ ꯁꯤꯗꯤ ꯑꯩꯈꯣꯏꯒꯤ ꯂꯝꯅꯤ ꯃꯣꯏ ꯀꯩꯁꯨ ꯉꯝꯃꯣꯏ ꯆꯤꯐ ꯃꯤꯅꯤꯁꯇꯔ ꯑꯃꯅ ꯆꯠꯄꯗ ꯃꯃꯥꯡꯗꯁꯨ ꯆꯠꯄ ꯉꯝꯈꯤꯗꯦꯀꯣ ꯑꯗꯨ ꯃꯣꯏꯅ ꯖꯤꯔꯤꯕꯥꯝ ꯆꯠꯀꯅꯤꯅ ꯇꯧꯔꯒ ꯃꯥꯒꯤ ꯁꯦꯀ꯭ꯌꯨꯔꯤꯇꯤ ꯀꯟꯚꯣꯏ ꯍꯥꯟꯅ ꯆꯠꯂꯨꯕꯗ ꯃꯗꯨ ꯆꯠꯍꯜꯂꯛꯇꯕ ꯍꯥꯏꯗꯤ ꯀꯩꯅꯣ ꯇꯧꯔꯛꯄꯗꯒꯤ ꯑꯦꯇꯦꯛ ꯇꯧꯔꯛꯄꯗꯒꯤ ꯃꯗꯨ ꯆꯠꯇꯗꯅ ꯑꯗꯨꯝ ꯇꯣꯛꯈꯤ ꯍꯥꯏꯇꯥꯔꯦ ꯑꯗꯨꯃꯥꯏꯅ ꯇꯧꯗꯅ ꯍꯟꯗꯛꯁꯨ ꯆꯠꯍꯜꯂꯣꯏ ꯍꯥꯏꯕꯒꯤ ꯑꯗꯨꯒꯤ ꯀꯩꯅꯣꯗꯨꯗꯤ ꯂꯥꯛꯏꯕ ꯋꯥꯐꯝꯁꯤ ꯑꯗꯣ ꯁꯤꯗ ꯌꯦꯡ ꯌꯥꯔꯤꯁꯤ ꯃꯅꯤꯄꯨꯔꯒꯤ ꯁ꯭ꯇꯦꯠ ꯑꯃꯒꯤ ꯍꯦꯠ ꯑꯃ ꯑꯣꯏꯔꯤꯕ ꯑꯩꯈꯣꯏꯒꯤ ꯃꯌꯥꯝꯒꯤ ꯂꯨꯆꯤꯡꯕ ꯍꯥꯏꯇꯥꯔꯦ ꯃꯅꯤꯄꯨꯔ ꯑꯩꯈꯣꯏꯒꯤ ꯒꯣꯔꯟꯃꯦꯟꯠꯁꯤꯒꯤ ꯂꯨꯆꯤꯡꯉꯤꯕ ꯆꯤꯐ ꯃꯤꯅꯤꯁꯇꯔ ꯑꯃ ꯆꯠꯍꯜꯂꯣꯏ ꯍꯥꯏꯔꯒ ꯑꯩꯈꯣꯏ ꯆꯤꯐ ꯃꯤꯅꯤꯁꯇꯔꯅ ꯆꯠꯇꯗꯅ ꯇꯣꯛꯈꯤꯕ꯭ꯔꯥ ꯑꯗꯨꯒ ꯃꯇꯤꯡ ꯂꯩꯅ ꯃꯗꯨꯗ ꯑꯩ ꯆꯠꯀꯅꯤ ꯑꯗꯨꯒ ꯃꯗꯨꯗ ꯂꯣ ꯑꯦꯟ ꯑꯣꯔꯗꯔ ꯂꯩꯔꯤ ꯍꯥꯏꯕꯗꯨ ꯈꯪꯍꯜꯂꯒ ꯇꯧꯒꯅꯤ ꯍꯥꯏꯕꯒꯤ ꯃꯥꯒꯤ ꯊꯧꯔꯥꯡ ꯑꯃ ꯇꯧꯕ꯭ꯔꯥ ꯃꯇꯤꯡ ꯂꯩꯅ ꯊꯕꯛꯇꯨ ꯇꯧꯕ꯭ꯔꯥ ꯍꯥꯏꯗꯨꯅꯤ ꯑꯩꯈꯣꯏꯅ ꯍꯧꯖꯤꯛ ꯌꯦꯡꯅꯤꯡꯉꯤꯗꯤ ꯍꯥꯏꯇꯥꯔꯦ ꯑꯗ ꯃꯈꯣꯏꯅ ꯃꯔꯝꯗ ꯀꯔꯤꯒꯨꯝꯕ ꯃꯈꯜꯒꯤ ꯑꯩꯈꯣꯏꯒꯤ ꯃꯤ ꯑꯇꯣꯞꯄ ꯆꯪꯕ ꯌꯥꯔꯣꯏ ꯍꯥꯏꯕꯁꯤ ꯏꯟꯗꯤꯌꯥꯟꯒꯤ ꯀꯟꯁꯇꯤꯇ꯭ꯌꯨꯁꯟꯒꯤ ꯃꯥꯌꯣꯛꯇ ꯑꯥꯔꯇꯤꯀꯜ 3 ꯑꯣꯐ ꯏꯟꯗꯤꯌꯟ ꯀꯟꯁꯇꯤꯇ꯭ꯌꯨꯁꯟꯒꯤ ꯃꯥꯌꯣꯛꯇ ꯑꯩꯈꯣꯏꯅ ꯐ꯭ꯔꯤꯗ ꯆꯠꯄ ꯌꯥꯕ ꯂꯩꯕ ꯌꯥꯕ ꯑꯗꯨꯒ ꯈꯨꯟꯗꯥ ꯂꯩꯇꯥꯕ ꯌꯥꯕꯒꯤ ꯁꯤꯇꯤꯖꯟ ꯑꯃꯅ ꯂꯩꯕ ꯌꯥꯕꯒꯤ ꯑꯗꯨꯒꯤ ꯀꯩꯅꯣꯗꯨꯅꯤ ꯑꯩꯈꯣꯏꯒꯤ ꯔꯥꯏꯠꯇꯨꯃ ꯑꯩꯈꯣꯏ ꯊꯤꯡꯖꯤꯜꯂꯛꯄꯅꯤ ꯃꯥꯡꯍꯜꯂꯛꯄꯅꯤ ꯑꯗꯨꯅ ꯄ꯭ꯔꯣꯍꯤꯕꯤꯠ ꯇꯧꯔꯛꯏꯕꯅꯤ ꯑꯗꯨꯅ ꯃꯗꯨꯒꯤ ꯔꯦꯁꯇ꯭ꯔꯤꯛꯁꯟꯗꯨ ꯆꯠꯅꯕ ꯌꯥꯔꯣꯏꯗꯕ ꯑꯃꯅꯤ ꯑꯗꯨꯅ ꯃꯗꯨꯗ ꯒꯣꯔꯟꯃꯦꯟꯠꯅ ꯍꯥꯏꯗꯤ ꯆꯤꯐ ꯃꯤꯅꯤꯁꯇꯔꯅ ꯃꯗꯨꯗ ꯀꯤꯗꯅ ꯆꯠꯇꯕ ꯇꯥꯔꯒꯗꯤ ꯑꯩꯈꯣꯏ ꯃꯈꯣꯏꯅ ꯍꯥꯏꯕꯗꯣ ꯑꯗꯨꯝ ꯆꯨꯝꯒꯗꯣꯏꯅꯤ ꯍꯥꯏꯇꯥꯔꯦ ꯑꯗꯨꯅ ꯃꯔꯝ ꯑꯗꯨꯅ ꯑꯣꯅꯔꯦꯕꯜ ꯆꯤꯐ ꯃꯤꯅꯤꯁꯇꯔꯅ ꯃꯗꯨ ꯅꯝꯗꯅ ꯃꯗꯨ ꯉꯝꯅꯅꯕ ꯆꯠꯄ ꯑꯃ ꯆꯪꯏ ꯑꯗꯨ ꯅꯠꯇ꯭ꯔꯒꯗꯤ ꯑꯩꯈꯣꯏꯒꯤ ꯄꯤꯁ ꯍꯟꯖꯜꯂꯛꯏ ꯅꯠꯇ꯭ꯔꯒ ꯂꯣ ꯑꯦꯟ ꯑꯣꯔꯗꯔ ꯃꯅꯤꯄꯨꯔꯗ ꯃꯦꯟꯇꯦꯟ ꯇꯧꯕ ꯉꯝꯃꯦ ꯍꯥꯏꯕꯗꯣ ꯀꯗꯥꯏꯗ ꯇꯧꯔꯤꯕꯅꯣ ꯍꯥꯏꯕꯗꯨꯒꯤ ꯑꯆꯧꯕ ꯋꯥꯍꯪ ꯑꯃ ꯑꯩꯈꯣꯏꯅꯁꯨ ꯍꯪꯗꯨꯅ ꯂꯥꯛꯏ ꯑꯗꯨ ꯃꯈꯥ ꯇꯥꯅꯁꯨ ꯍꯦꯟꯅ ꯍꯪꯉꯛꯈꯤꯅꯤ ꯃꯤꯌꯥꯝꯅ ꯍꯪꯉꯛꯈꯤꯅꯤ ꯑꯗꯨꯅ ꯃꯗꯨꯝꯕ ꯑꯩꯈꯣꯏꯅ ꯂꯩꯕꯥꯛꯁꯤꯒꯤ ꯆꯠꯅꯔꯤꯕ ꯂꯣ ꯑꯁꯤꯅ ꯌꯥꯗꯕ ꯃꯑꯣꯡꯗ ꯔꯦꯁꯇ꯭ꯔꯤꯛꯁꯟ ꯇꯧꯔꯛꯄ ꯑꯊꯤꯡꯕ ꯊꯝꯃꯛꯄꯁꯦ ꯃꯁꯤ ꯑꯩꯈꯣꯏꯅ ꯋꯥꯈꯜ ꯈꯔ ꯈꯟꯊꯕ ꯋꯥꯠꯄ ꯑꯗꯨꯒ ꯂꯝꯗꯝꯁꯤꯒꯤ ꯑꯣꯏꯅ ꯂꯩꯔꯤꯕ ꯂꯣ ꯑꯦꯟ ꯑꯣꯔꯗꯔꯗ ꯆꯧꯗ ꯁꯤꯡꯅꯕ ꯑꯃꯅꯤ ꯑꯗꯨꯅ ꯒꯣꯔꯟꯃꯦꯟꯠꯅ ꯃꯗꯨ ꯀꯔꯤ ꯇꯧꯕ ꯌꯥꯕꯒꯦ ꯍꯥꯏꯕꯗꯨ ꯑꯩꯈꯣꯏꯒꯤ ꯌꯦꯡꯉ ꯀꯅꯥꯗ ꯍꯥꯏꯇꯥꯔꯦ ꯂꯣ ꯑꯦꯟ ꯑꯣꯔꯗꯔ ꯂꯩꯔꯤ ꯍꯥꯏꯕꯗꯣ ꯐꯖꯅ ꯂꯣ ꯑꯦꯟꯐꯣꯔꯁꯃꯦꯟ ꯑꯦꯖꯦꯟꯁꯤ ꯊꯥꯖꯤꯜꯂꯒ ꯃꯗꯨ ꯆꯞ ꯆꯥꯅ ꯊꯕꯛ ꯂꯧꯈꯠꯂꯒ ꯆꯤꯐ ꯃꯤꯅꯤꯁꯇꯔꯅ ꯃꯗꯨꯒꯤ ꯃꯐꯝꯁꯤ ꯑꯩꯈꯣꯏ ꯁꯦꯅꯥꯄꯇꯤ ꯆꯠꯀꯅꯤ ꯍꯥꯏꯕ ꯃꯐꯝꯁꯦ ꯃꯗꯨ
ꯆꯠꯀꯗꯕꯅꯤ ꯃꯅꯤꯄꯨꯔꯗ ꯂꯩꯔꯤꯕ ꯈꯨꯟꯗꯥꯔꯤꯕ ꯀꯝꯃꯨꯅꯤꯇꯤ ꯃꯌꯥꯝꯁꯤꯡꯒꯤ ꯃꯅꯨꯡꯗ ꯈꯔ ꯍꯦꯟꯅ ꯈꯤꯇꯪ ꯑꯦꯒ꯭ꯔꯦꯁꯤꯚ ꯑꯣꯏꯕ ꯅꯦꯆꯔ ꯑꯃ ꯂꯩꯕ ꯍꯥꯏꯁꯤ ꯑꯩꯈꯣꯏꯒꯤ ꯀꯨꯀꯤ ꯀꯝꯃꯨꯅꯤꯇꯤ ꯀꯥꯡꯕꯨꯁꯨ ꯑꯣꯏ ꯍꯥꯏꯇꯥꯔꯦ ꯃꯈꯣꯏꯗꯤ ꯃꯈꯣꯏꯒꯤ ꯂꯝ ꯈꯣꯞꯆꯟꯕ ꯑꯗꯨꯒ ꯃꯈꯣꯏꯒꯤꯅꯦ ꯍꯥꯏꯅ ꯑꯣꯀꯨꯄꯥꯏ ꯇꯧꯅꯕꯒꯤ ꯃꯑꯣꯡꯁꯤꯗ ꯑꯩꯈꯣꯏ ꯅꯨꯡ ꯍꯦꯛ ꯌꯨꯡꯕꯒꯤ ꯆꯠꯅꯕꯤꯁꯦ ꯇꯧꯋꯦ ꯅꯨꯡ ꯌꯨꯡꯁꯤꯜꯂꯒ ꯃꯗꯨ ꯑꯩꯈꯣꯏꯒꯤ ꯂꯝꯅꯤ ꯍꯥꯏꯅꯅꯕ ꯑꯗꯨꯅ ꯃꯗꯨ ꯂꯤꯌꯥꯡꯃꯩ ꯅꯥꯒꯥ ꯀꯥꯎꯟꯁꯤꯜꯒꯤ ꯀꯥꯡꯕꯨꯅ ꯔꯤꯌꯦꯛ ꯇꯧꯔꯛꯏꯁꯦ ꯃꯁꯤ ꯌꯥꯝꯅ ꯆꯨꯝꯃꯤ ꯑꯗꯨꯅ ꯑꯩꯈꯣꯏꯒꯤ ꯃꯅꯤꯄꯨꯔꯗ ꯄ꯭ꯔꯣꯄꯔ ꯁꯔꯚꯦ ꯇꯧꯗꯕ ꯑꯗꯨꯒ ꯂꯣꯏꯅꯅ ꯒꯣꯔꯃꯦꯟꯁꯤꯅ ꯍꯥꯟꯅ ꯂꯩꯔꯤꯕ ꯒꯣꯔꯃꯦꯟꯁꯤꯡꯁꯤꯅ ꯊꯕꯛ ꯐꯖꯅ ꯇꯧꯗꯕꯗꯒꯤ ꯁꯤꯒꯨꯝꯕ ꯏꯂꯤꯒꯦꯜ ꯑꯣꯏꯅ ꯂꯩꯔꯤꯕ ꯑꯩꯈꯣꯏ ꯀꯩꯅꯣ ꯃꯌꯥꯝꯁꯦ ꯑꯦꯛꯇꯤꯚꯤꯇꯤꯁ ꯃꯌꯥꯝ ꯑꯃ ꯏꯂꯤꯒꯦꯜ ꯑꯦꯛꯇꯤꯚꯤꯇꯤꯁ ꯃꯌꯥꯝ ꯑꯃ ꯊꯤꯡꯕ ꯉꯝꯗꯦ ꯑꯗꯨꯅ ꯐꯣꯔꯦꯁ ꯗꯦꯁꯇ꯭ꯔꯛꯁꯟ ꯇꯧꯏ ꯏꯟꯗꯤꯌꯥꯟ ꯐꯣꯔꯦꯁ ꯑꯦꯛ 1927 ꯂꯩꯅ ꯃꯁꯤꯒꯤ ꯐꯣꯔꯦꯁ ꯑꯦꯛꯀꯤ ꯄ꯭ꯔꯣꯚꯤꯖꯟꯁꯤꯡ ꯊꯨꯒꯥꯏꯔꯒ ꯂꯩꯕꯉꯩ ꯄꯅꯤꯁꯃꯦꯟ ꯄꯤꯕꯒꯤ ꯃꯍꯨꯠꯇ ꯑꯩꯈꯣꯏ ꯃꯗꯨ ꯏꯟꯁꯦꯟꯇꯤꯚ ꯑꯣꯏꯅ ꯄꯤꯈꯤꯕ ꯄꯣꯄꯤ ꯊꯥꯖꯤꯜꯂꯨꯕꯒꯤ ꯑꯜꯇꯔꯅꯦꯇꯤꯚ ꯃꯤꯟꯁ ꯑꯣꯐ ꯂꯥꯏꯚꯂꯤꯍꯨꯗꯅꯤ ꯍꯥꯏꯔꯒ ꯃꯗꯣꯝꯗ ꯄꯤꯔꯒ ꯑꯣꯏꯅ ꯑꯦꯟꯀꯔꯦꯖ ꯇꯧꯈꯤꯕꯒꯤ ꯆꯠꯅꯕꯤ ꯑꯃ ꯂꯩ ꯁꯨꯃꯥꯏꯅ ꯇꯧꯈꯤꯕꯒꯤ ꯊꯕꯛꯇꯨꯅ ꯌꯦꯡꯁꯤꯜꯍꯧꯗꯕꯅ ꯁꯣꯏꯔꯛꯄꯅꯤ ꯑꯗꯨꯅ ꯃꯥꯒꯤ ꯂꯝꯗ ꯃꯥꯒꯤ ꯀꯥꯡꯂꯨꯞꯁꯤꯡꯁꯤꯅ ꯌꯥꯝ ꯆꯦꯛꯁꯤꯟꯅ ꯍꯧꯖꯤꯛꯇꯤ ꯑꯩꯈꯣꯏ ꯒꯣꯔꯃꯦꯟꯗ ꯇꯥꯏꯅꯕꯒꯤ ꯃꯇꯝ ꯅꯠꯇꯦ ꯑꯣꯏꯗ꯭ꯔꯦ ꯑꯗꯨꯅ ꯑꯩꯈꯣꯏꯅ ꯑꯩꯈꯣꯏꯒꯤ ꯂꯝꯁꯦ ꯃꯁꯤꯗ ꯃꯤꯇꯣꯞ ꯀꯅꯥ ꯆꯪꯁꯤꯜꯂꯛꯏ ꯑꯗꯨꯒ ꯀꯅꯥꯅ ꯑꯩꯈꯣꯏꯒꯤ ꯂꯝꯍꯦꯟ ꯇꯨꯍꯦꯟꯕ ꯊꯕꯛ ꯇꯧꯔꯤ ꯑꯁꯦ ꯏꯁꯥꯅ ꯑꯩꯈꯣꯏ ꯉꯥꯛꯆꯅꯕꯒꯤ ꯑꯩꯈꯣꯏꯅ ꯍꯧꯖꯤꯛ ꯂꯥꯛꯏꯕ ꯈꯨꯟ ꯉꯥꯛꯄ ꯍꯥꯏꯕ ꯋꯥꯐꯝ ꯑꯃ ꯂꯥꯛꯏꯁꯦ ꯁꯨꯃꯥꯏꯅ ꯑꯩꯈꯣꯏꯅ ꯑꯩꯈꯣꯏꯒꯤ ꯀꯝꯃꯨꯅꯤꯇꯤꯅ ꯑꯩꯈꯣꯏꯒꯤ ꯂꯝꯁꯤ ꯑꯩꯈꯣꯏꯅ ꯉꯥꯛ ꯁꯦꯟꯕꯒꯤ ꯊꯕꯛꯁꯦ ꯁꯤ ꯒꯣꯚꯔꯟꯃꯦꯟ ꯉꯥꯏꯗꯅ ꯇꯧꯕꯒꯤ ꯌꯥꯝ ꯇꯉꯥꯏ ꯐꯗꯕ ꯑꯃ ꯂꯩꯔꯦ ꯑꯗꯨ ꯅꯠꯇ꯭ꯔꯒꯗꯤ ꯑꯩꯈꯣꯏꯒꯤ ꯇꯨꯡꯗꯁꯨ ꯑꯩꯈꯣꯏꯒꯤ ꯂꯝꯁꯤꯡꯁꯤꯗ ꯌꯥꯝ ꯃꯥꯡꯖꯕ ꯑꯃ ꯂꯥꯛꯀꯅꯤ ꯍꯥꯏꯕꯁꯦ ꯂꯤꯌꯥꯡꯃꯩ ꯅꯥꯒꯥ ꯀꯥꯎꯟꯁꯤꯜꯁꯦ ꯃꯈꯣꯏꯅ ꯋꯥꯈꯜ ꯇꯥꯔꯛꯏꯅꯤ ꯑꯗꯨꯒ ꯂꯤꯌꯥꯡꯃꯩ ꯐꯨꯔꯨꯞꯀꯤ ꯀꯥꯡꯕꯨꯁꯤꯡꯅ ꯍꯥꯏꯔꯛꯏꯁꯦ ꯃꯁꯤ ꯌꯥꯝꯅ ꯆꯨꯝꯕ ꯋꯥꯐꯝ ꯑꯃꯅꯤ ꯃꯁꯤꯗꯁꯨ ꯒꯣꯔꯃꯦꯟꯅ ꯄꯨꯛꯅꯤꯡ ꯆꯪꯉꯒ ꯃꯈꯣꯏꯗ ꯃꯇꯦꯡ ꯄꯥꯡꯒꯗꯕꯅꯤ ꯍꯥꯏꯅ ꯁꯨꯃꯥꯏꯅ